ꯍꯣꯏ ꯅꯪ ꯆꯪꯉꯣ ꯍꯣꯏ ꯍꯣꯏ Jado, ay ni pimo ko ina biya Jado. Kana ano ni mama? Nailurikin. Naku sa tilo ne. Era, tamnaw din ako dito. Masakya pa sa bito. Toy bi hyper karino. Madu ay ko ina biya Bo. Tawbiron na. Adu di bera kanina. Kay ino aso. Guru gi second book ne to. Madu so malamang greda. Adu di kaya din ne. Adu di sunate da. Ako sige mangando. Adu ko kanai ay pra kayo. Ha, mangan ka. Managa pang ito. Manung thong tere dubo. Era. Mawo ay saro. Mabungo udin so hay binde. Mayamba. Mangandi adalah itu. Woi, kau salo. Ay thabuk tawge. As mayamba sibo. Mathanda ka laya. Kaya nungai roida. Hai. Thadin laktana. Aina chalu dana. Aina ko dana. Chalu. As mayamba nang sidi. Masi Oh mangan. Ito ngay ko na Wam tayo ba? Asidam to chong mujilo. Kuiro ini. Ngaktam ni ne. As nang ji ang nang ye. Law he. Kai kan do nang ji di bu ko. Mayamba. Hai, mai mangalu tu pora ba? Lau. Pujri mayamba. Hai mangan. Nang ay mati ang mapamiram da yadre hai. Ay je. Ngang kare jalu budagi. Te. Loi, palaba jani hai. Pumo jani. Nang ngape ta pamiram mo se. Mangan. Amta paibiram mo siya. Ay hayita tau ne ba? Yung lai runu kayo si ko pairo. Namo. Kaya dinungar. Sida bu. Toy bin apa mimin. Ay nangang je. Ma ditapote. Mana pang manina. Ay nadita. To. Berani he. Hay tuon he. Lain he. Kari ba nang usay ba? Mai fibam sida ay napamine ba? Noy ko mamirem da adu dalay do sharuk pudi manapang mo mo dalay ba fatra? Uy to kara kan man. Hay. Natay mani. Cool down. Noy na mo pung taw da. Hausikti yaro. Ay lay na. Aduga nang naga ay mangan ka mangido. Napun sida zo ero. Khanga ba? Ay gidi napung mo se ore dana. Adu nang phalo bu tare ne. Kay luno kay no.
Kayo naman nang dito. Ayo YAIMA. Hoy. Ay naman kayo gingo. Hoy, 사지라. 타라. 내 말이 잉어. ꯀꯩꯗꯧꯔꯦ ꯑꯗꯨ ꯌꯥꯝ ꯊꯨꯅ ꯂꯥꯛꯏꯗꯨꯅ ꯗꯨꯀꯥꯟ ꯆꯠꯅꯤ ꯆꯠꯈ꯭ꯔꯒ ꯀꯔꯤ ꯃꯑꯣꯡꯅꯔꯛꯏ ꯏꯕꯦꯝꯃ ꯑꯁ ꯑꯝꯇ ꯂꯥꯡꯈꯤꯅꯨꯁꯦ ꯃꯤ ꯐꯨꯔꯝꯃꯒꯅꯦ ꯑꯩ ꯂꯥꯛꯏꯁꯦ ꯀꯅꯥꯗ ꯐꯨꯔꯤꯕ ꯅꯪꯗꯤ ꯑꯁ ꯅꯪꯁꯤꯗꯤꯕ ꯀꯩꯅꯣ ꯅꯪ ꯇꯧꯏꯁꯤꯕꯣ ꯅꯪꯒꯤ ꯍꯥꯛꯇꯛꯇꯅꯦ ꯑꯩꯁꯦ ꯂꯣꯏꯗꯣꯔꯤꯕ ꯀꯩꯅꯣꯝ ꯇꯧꯔꯤ ꯀꯅꯥ ꯍꯥꯏꯔꯛꯑꯣ ꯃꯉꯥꯟꯗ ꯎꯁꯤꯠꯇꯕ ꯑꯗꯨꯒꯤ ꯁꯦꯠꯊꯕ ꯀꯩꯅꯣ ꯍꯥꯏꯁꯤꯕꯣ ꯀꯩꯒꯤꯅꯣ ꯃꯉꯥꯟꯗ ꯃꯤꯅꯁꯨ ꯌꯥꯝ ꯍꯟꯊꯅ ꯌꯦꯡꯕꯤꯔꯤꯁꯤꯕꯣ ꯑꯁ ꯀꯅꯥꯒꯅꯣꯗꯤ ꯇꯥꯗꯦ ꯑꯝꯇ ꯉꯥꯏꯈꯣꯀꯣ ꯍꯜꯂꯣ ꯏꯃꯥ ꯀꯩꯁꯨ ꯇꯧꯗꯦ ꯀꯩꯅꯣ ꯁꯤꯅꯕꯨ ꯍꯦꯟꯅ ꯅꯨꯡꯉꯥꯏꯔꯦꯗ ꯁꯤ ꯁꯨꯝ ꯂꯩꯖꯔꯒꯦ ꯍꯥꯏꯅꯦ ꯑꯁ ꯉꯥꯎꯁꯟꯅꯔꯣꯏꯕ ꯑꯩꯁꯨ ꯈꯪꯉꯤꯗ ꯌꯥꯝ ꯋꯥꯔꯦ 이마ꯅ ꯑꯁ ꯑꯩ ꯄꯥꯏꯒꯦꯁꯦ ꯄꯤꯔꯛꯎꯁꯦ 이마 ꯅꯆꯥꯅꯨꯄꯤꯁꯦ ꯀꯩꯁꯨ ꯇꯧꯗꯦꯗ ꯌꯥꯝ ꯒ꯭ꯌꯥꯟ ꯇꯥꯏ ꯍꯥꯏꯒꯦ ꯇꯧꯕꯅꯤ ꯁꯨꯝ ꯂꯩꯔꯝꯃꯤꯅꯦ 이마 ꯍꯣꯏ 이마 ꯍꯣ ꯆꯍꯤ ꯑꯃ ꯂꯩꯅꯤꯌꯦ ꯍꯣꯏ ꯍꯥꯏꯒꯦ 이마 ꯀꯔꯤ ꯍꯥꯏꯔꯛꯏꯅꯣ ꯍꯣ ꯅꯪꯁꯦ ꯌꯥꯝ ꯈꯠꯍꯟꯒꯅꯣꯌꯦ
ꯄꯦꯜꯂꯦ ꯑꯣꯏꯕ ꯃꯁꯛꯁꯦ ꯎꯕꯗꯅꯦ ꯑꯣꯟꯅꯤꯡꯉꯦ ꯍꯥꯏꯕ ꯑꯁꯤ ꯂꯩꯔꯒ ꯇꯧꯔꯒꯦ ꯃꯁꯛꯁꯦ ꯎꯕꯗ ꯌꯥꯝ ꯑꯣꯟꯅꯤꯡꯉꯦ ꯍꯥꯏꯕꯅꯦ ꯑꯩ ꯑꯁꯤꯅꯤ ꯀꯩꯅꯣ ꯍꯟꯗꯛ ꯑꯩꯈꯣꯏ ꯑꯃꯗꯨꯒ ꯀꯩꯀꯩꯅꯣ ꯇꯧꯈꯤꯕꯗꯣ ꯅꯪꯁꯨ ꯈꯪꯉꯤ ꯅꯠꯇ꯭ꯔꯣ ꯑꯗꯨ ꯇꯧꯔ ꯀꯩꯗꯧꯔꯒꯦ ꯃꯥꯅ ꯄꯪꯇꯧ ꯇꯧ ꯌꯥꯕ꯭ꯔꯣ ꯑꯩ ꯇꯧꯒꯦ ꯂꯥꯛꯑꯣ ꯑꯁ ꯇꯜꯂꯤꯌꯦ Hi. ꯀꯩꯒꯤꯅꯣ ꯅꯪꯅ ꯃꯤ ꯑꯁꯨꯛ ꯌꯥꯝ ꯎꯁꯤꯠꯇ꯭ꯔꯤꯁꯦ Oi. Usile nangsu. ꯑꯩ ꯂꯝꯕꯤ ꯊꯥꯗꯣꯛꯑꯣ ꯑꯩ ꯆꯠꯀꯦ Hoida. Adokeda. Tangdi ngaihoda. Yam ingi hai nang sidi. ꯑꯩꯈꯣꯏꯅ ꯍꯧꯖꯤꯛꯀꯣ ꯂꯥꯎ ꯂꯥꯎꯔꯗꯤ ꯌꯥꯝ ꯊꯨꯅ ꯍꯟꯗꯣꯛꯄ ꯆꯠꯂꯣ Hoi. Nupina. Yam khalido kaigino. Ha. Nabanigi manungda. Karamano aingona laidusha. Ha. Noi ani pulam. Laigesu yai. ꯁꯛꯇꯥꯁꯤꯒ ꯅꯪꯒꯤꯗꯣ ꯃꯤ ꯌꯥꯝ ꯎꯁꯤꯠꯇꯤꯅꯤꯅꯦ ꯅꯪ ꯑꯩꯈꯣꯏꯁꯦ ꯀꯩꯅꯦꯅ ꯈꯟꯒꯦ Hoi. Nang sidi. Aigi nupine khalimi kaino. ꯑꯗꯨꯃꯅꯤ ꯅꯄꯨꯟꯁꯤꯗ ꯈꯜꯂꯨꯔꯅꯨ ꯁꯨꯡ ꯑꯣꯏ ꯍꯦꯛ ꯑꯣꯏꯔꯔꯣꯏ ꯑꯗꯨ ꯆꯠꯀꯦ ꯁꯛꯇꯥꯁꯤꯒ Moigi sigi maong sidanine. Aina yam nungsirise. Hoi. Noina sonda like solo roy. Nabani di aina pulap lawani. ꯀꯩꯅꯣ ꯅꯪ ꯃꯣꯏ ꯃꯥꯟꯅꯩꯗꯨꯕꯣ ꯀꯅꯥꯗꯕ ꯃꯤꯔꯦꯝꯁꯤꯡꯗꯨꯒꯕꯨ ꯑꯣꯟꯁꯤꯜꯂꯛꯏꯗꯣ ꯇꯟꯗ꯭ꯔꯕ ꯍꯣꯏ ꯑꯗꯨ ꯅꯪꯉꯣꯟꯗ ꯂꯩꯒꯦꯔꯣ ꯀꯩꯅꯣ ꯅꯪ ꯉꯥꯡꯉꯤꯗꯨꯕꯣ ꯌꯥꯝ ꯇꯥꯏꯅꯤꯡꯗꯦꯀꯣ ꯑꯩ ꯁꯥꯎꯖꯔꯛꯀꯅꯤ ꯅꯪ ꯑꯩ ꯃꯥꯕꯨꯗꯤ ꯂꯦꯝ ꯊꯥꯔꯣꯏ ꯌꯥꯔꯦꯁꯦ ꯃꯥꯟꯅꯧꯔꯅꯨ ꯑꯗꯨꯒꯨꯝꯕ ꯃꯤꯔꯦꯝꯁꯤꯡꯗꯨꯒꯕꯨ ꯇꯣꯛꯑꯣ ꯌꯥꯔꯦ ꯑꯣꯟꯁꯤꯟꯅꯧꯔꯅꯨ ꯍꯣꯏ ꯅꯪ ꯅꯨꯡꯁꯤꯕ꯭ꯔꯥ ꯅꯨꯡꯁꯤ ꯀꯩꯅꯣ ꯀꯌꯥꯝ ꯅꯨꯡꯁꯤꯒꯦ ꯌꯥꯝ ꯅꯨꯡꯁꯤ ꯀꯩꯗꯧꯔꯒꯦ ꯑꯗꯨꯗꯤ ꯏꯕꯥꯅꯤ ꯉꯁꯤ ꯆꯦꯜꯂꯁꯤ ꯉꯝꯃꯔꯣꯏ ꯆꯦꯜꯂꯁꯤ ꯀꯥꯏꯅ ꯃꯥꯅ ꯅꯨꯄꯥꯗꯤ ꯊꯣꯛꯆꯗ꯭ꯔꯦ ꯑꯗꯨꯒ ꯑꯗꯨꯒꯤ ꯃꯍꯨꯠ ꯊꯣꯏꯕꯤꯅ ꯀꯩꯅꯣꯝ ꯍꯥꯏꯅꯤ ꯍꯥꯏꯕꯅꯦ ꯑꯦ ꯀꯩ ꯋꯥꯅꯣ ꯍꯥꯏꯁꯤꯕꯣ ꯀꯩꯅꯣꯝ ꯄꯤꯅꯤꯌꯦ ꯑꯦ ꯑꯩꯉꯣꯟꯗꯕꯨ ꯀꯩ ꯑꯣꯏꯖꯥꯠꯅꯣꯅꯦ ꯌꯥꯔꯦ 이bungo ꯅꯉꯣꯟꯗ ꯅꯠꯇꯦ ꯃꯉꯥꯜꯗ ꯄꯤꯌꯣ ꯍꯥꯏꯕ ꯀꯔꯤꯕ ꯃꯉꯥꯟꯗ ꯀꯩ ꯑꯣꯏꯖꯥꯠꯅꯣꯅꯦ ꯑꯗꯨꯗꯤ ꯈꯪꯗ꯭ꯔꯦ 이bungo ꯃꯁꯥꯗ ꯍꯪꯖꯔꯣ ꯊꯣꯏꯕꯤ ꯂꯥꯛꯑꯣ ꯀꯩꯅꯣ ꯁꯤꯗ ꯀꯩꯅꯣ ꯅꯪ ꯄꯤꯅꯤꯗꯣ ꯄꯤꯔꯣꯗꯅ ꯑꯁ ꯑꯃ ꯏꯀꯥꯏꯁꯤꯅ ꯂꯩꯌꯦ ꯀꯩꯅꯣꯅꯦ ꯅꯕꯥꯅꯤ ꯑꯃꯨꯛ ꯉꯪꯅꯩꯗꯨꯕꯣ ꯀꯩꯅꯣ ꯄꯤꯅꯤꯗꯨ ꯄꯤꯔꯣꯗꯅ ꯑꯗꯨꯏ ꯋꯥ ꯅꯠꯇꯦꯗ ꯗꯥꯇꯣꯝꯊꯦꯟ ꯑꯗꯣ ꯅꯪ ꯁꯥꯎꯗꯤ ꯁꯥꯎꯅꯨꯀꯣ ꯗꯥꯇꯣꯝꯊꯦꯟ ꯍꯦꯔꯥ ꯑꯩꯕꯨ ꯑꯗꯨꯃꯥꯏꯅ ꯇꯧꯒꯅꯨ ꯃꯤꯗꯧꯅ ꯑꯩꯕꯨ ꯌꯥꯝ ꯁꯥꯎꯒꯟꯕꯗꯧꯅ ꯁꯤꯁꯦ ꯃꯉꯥꯟ ꯑꯝꯇ ꯄꯤꯕꯤꯌꯣꯕ ꯑꯩ ꯅꯨꯡꯉꯥꯏꯇ ꯇꯧꯕꯅꯦꯕ ꯀꯩꯅꯣ ꯁꯤꯕꯣ ꯐꯨꯔꯤꯠꯀ ꯈꯣꯡꯒ꯭ꯔꯥꯎꯒꯅꯤꯗ ꯁꯦꯁ ꯌꯥꯗꯦꯀꯣ ꯀꯩꯅꯣ ꯃꯤ ꯏꯀꯥꯏꯔꯤꯉꯩꯁꯤꯗ ꯁꯦ ꯑꯁ ꯏꯀꯥꯏꯔꯨꯅꯨ ꯌꯥꯔꯦ ꯑꯩꯈꯣꯏ ꯆꯠꯂꯒꯦ ꯑꯗꯨꯒꯅꯦ ꯃꯉꯥꯜꯗꯣ ꯁꯤ ꯐꯤꯔꯣꯟꯁꯦ ꯁꯦꯠꯂꯒꯅꯦ ꯍꯌꯦꯡ ꯄꯨꯡ 1ꯗ ꯂꯥꯛꯑꯣ ꯍꯥꯏꯌꯨꯀꯣ ꯃꯊꯟꯇ ꯆꯠꯂꯦ ꯑꯩꯈꯣꯏ ꯃꯐꯝꯗꯤ ꯄꯨꯈ꯭ꯔꯤ ꯑꯆꯧꯕꯗ ꯃꯊꯟ ꯂꯥꯛꯑꯣ ꯍꯥꯏꯌꯨꯀꯣ ꯍꯣꯏ ꯆꯠ ꯃꯉꯥ ꯉꯥꯏꯈꯣꯅꯦ ꯀꯩꯅꯣ ꯍꯥꯏꯒꯦ ꯇꯧꯕꯅꯤꯅꯦ ꯀꯥꯏ ꯆꯧꯒꯦ ꯅꯪꯕꯣ ꯉꯥꯏꯈꯣꯁꯦ ꯑꯩ ꯅꯪ ꯊꯦꯡꯅꯕ ꯌꯥꯝ ꯐꯔꯦ ꯁꯦ ꯐꯨꯔꯤꯠꯅꯦ ꯁꯦ
프리딘 해치제 호이 더위도 아두는 비럭봐 농원다 아마 나무 인덕이부도 아두두는 비럭봐 낭제 얌못레예세 낭 비럭까지 얌못레예 드레스 수진신데 세 시제 세다가네 하영네 기 쪽부도 올라와 합니까 소비하라고 하영 파잖아 자르고 이러고도 파잖아 루토가 소비하라고 레호로 Sini yang pasti. ꯑꯁꯦꯡꯕꯩꯔꯣ? Aduh nang horen wari sinari ngai dane. Mamang khajing da laadi kamain tawa? ꯆꯠꯂꯣꯍꯦ ꯑꯁꯤꯕꯨ ꯋꯥꯅꯦꯅ ꯂꯥꯛꯑꯒꯅ ꯏꯇꯩ ꯏꯅꯥꯎ ꯆꯪꯗꯅ ꯐꯨꯊꯔꯦꯗꯅ Itay na gain. Yam thuna pata taida. ꯌꯥꯔꯦꯍꯦ ꯑꯩ ꯆꯠꯂꯨꯈꯤꯒꯦꯀꯣ Chendi chen khine ko. ꯈꯪꯗꯦ ꯑꯩ ꯗꯥꯎ ꯌꯦꯡꯉꯁꯦ ꯌꯥꯝ ꯐꯖꯩ ꯍꯥꯏꯕ ꯂꯥꯛꯑꯣ ꯑꯁꯤ ꯐꯝꯃꯨꯁꯤ ꯂꯥꯛꯑꯣ ꯂꯥꯛꯑꯣ la'o. Hey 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 Heya, layne, yam fazaye. Aingonda pige haira. Adudi kaidaudoiba? Chinge haira. Adudi chilose. Adudi kai chindoiba?
ꯑꯩꯒꯤ ꯊꯃꯣꯏ ꯂꯥꯌꯣꯡꯗ ꯅꯪꯒꯤ ꯃꯤꯇꯝꯇ ꯂꯥꯠꯂꯤꯌꯦ ꯁꯤꯡꯅꯦꯜ ꯂꯩꯔꯥꯡꯉꯣ ꯅꯪꯕꯨ ꯅꯨꯡꯁꯤꯕꯤ 누라 낭보 뭉치비 빠이마 뽀